ꯀꯤ ꯍꯥꯏꯕ ꯋꯥꯐꯝꯁꯦ ꯑꯩꯈꯣꯏꯗ ꯂꯩꯕ ꯌꯥꯕ꯭ꯔꯥꯕ? ꯃꯩꯇꯩꯅ ꯀꯅꯥꯒꯨꯝꯕ ꯑꯃꯠꯇ ꯀꯤ ꯍꯥꯏꯕ ꯋꯥꯐꯝꯁꯦ ꯑꯩꯈꯣꯏꯗ ꯊꯝꯕ ꯌꯥꯔꯤꯕ ꯇꯥꯟꯐꯝꯂꯕ ꯉꯁꯤ? ꯊꯦꯡꯅꯔꯤꯕ ꯂꯥꯟꯗꯤ ꯈꯣꯡꯖꯣꯝ ꯂꯥꯟꯗ ꯊꯦꯡꯅꯈ꯭ꯔꯤꯗꯨꯗꯤ ꯀꯩꯁꯨ ꯅꯠꯇꯦ, ꯉꯁꯤ ꯊꯦꯡꯅꯔꯤꯁꯤꯗꯤ ꯂꯩꯕꯥꯛ ꯀꯥꯏꯗꯣꯏꯅꯦ꯫ ꯈꯣꯡꯖꯣꯝ ꯂꯥꯟꯗꯤ ꯃꯅꯤꯄꯨꯔ ꯏꯟꯇꯦꯛ ꯑꯣꯏꯅ ꯂꯩꯍꯧꯋꯤ, ꯕ꯭ꯔꯤꯇꯤꯁ ꯑꯦꯝꯄꯥꯌꯔꯒꯤ ꯁꯔꯨꯛ ꯑꯣꯏꯈ꯭ꯔꯦ, ꯑꯗꯒꯤ ꯅꯤꯡꯇꯝꯕꯒꯤ ꯁ꯭ꯇ꯭ꯔꯒꯜ ꯍꯧꯔꯛꯈ꯭ꯔꯦ꯫ ꯉꯁꯤ ꯂꯩꯔꯤꯁꯤꯗꯤ ꯑꯩꯈꯣꯏꯒꯤ ꯂꯩꯕꯥꯛꯁꯤ ꯃꯆꯦꯠ ꯃꯆꯦꯠ ꯀꯥꯏꯗꯣꯏꯅꯦꯕ꯫ ꯑꯗꯨ ꯑꯣꯏꯇꯥꯔꯒꯗꯤ ꯈꯣꯡꯖꯣꯝ ꯂꯥꯟ ꯃꯇꯨꯡꯗ ꯚꯥꯔꯠ ꯂꯧꯁꯜꯂꯦ, ꯅꯤꯡꯇꯝꯕꯒꯤ ꯃꯨꯞꯃꯦꯟ ꯍꯧꯔꯦ, ꯏꯔꯥꯕꯣꯠ ꯊꯣꯛꯂꯛꯑꯦ꯫ ꯏꯔꯥꯕꯣꯠꯅ ꯃꯅꯤꯄꯨꯔꯒꯤ ꯅꯤꯡꯇꯝꯕꯒꯤ ꯑꯃꯗꯤ ꯂꯩꯕꯥꯛꯀꯤ ꯑꯁꯦꯡꯕ ꯌꯥꯋꯣꯜ, ꯅꯤꯡꯇꯝꯕꯒꯤ ꯑꯁꯦꯡꯕ ꯋꯥꯍꯟꯊꯣꯛ ꯂꯩꯅ ꯅꯤꯡꯇꯝꯅꯕ ꯃꯌꯦꯛ ꯌꯥꯝ ꯁꯦꯡꯅ ꯆꯪꯁꯤꯜꯂꯝꯃꯤ꯫ 1947 ꯐꯥꯎꯕꯁꯤ ꯏꯔꯥꯕꯣꯠꯅ ꯍꯣꯠꯅꯕꯁꯤ, ꯏꯔꯥꯕꯣꯠꯁꯤ ꯅꯤꯡꯊꯧ ꯃꯆꯥꯅꯨꯄꯤ ꯂꯧꯏ꯫ ꯅꯤꯡꯊꯧꯒꯤ ꯃꯌꯥꯅꯤꯄꯥꯅꯤ, ꯀꯣꯅꯨꯡꯗ ꯐꯝꯅꯥꯏꯕ ꯑꯣꯏ꯫ ꯃꯥꯅ ꯅꯨꯡꯉꯥꯏꯒꯦ ꯍꯥꯏꯅ ꯅꯨꯡꯉꯥꯏꯕ, ꯃꯥꯅ ꯍꯦꯛ ꯑꯄꯥꯝꯕ ꯈꯨꯗꯤꯡꯃꯛ ꯃꯥꯅ ꯐꯪꯒꯦ ꯍꯥꯏꯕꯗ ꯐꯪꯉꯣꯏꯗꯕ ꯃꯤ ꯅꯠꯇꯦ꯫ ꯂꯣꯏꯅꯃꯛ ꯃꯥꯒꯤ ꯃꯈꯨꯠꯁꯤꯗ ꯅꯨꯡꯉꯥꯏꯕ ꯍꯥꯏꯕ ꯈꯨꯗꯤꯡꯃꯛꯁꯦ ꯃꯥꯒꯤ ꯃꯈꯨꯠꯇ ꯂꯣꯏ ꯂꯩ꯫ ꯑꯗꯨꯕꯨ ꯃꯥ ꯅꯨꯡꯉꯥꯏꯕꯁꯤꯡꯗꯣ ꯂꯧꯈꯤꯗꯦ꯫ ꯂꯣꯏꯅ ꯀꯠꯊꯣꯛꯏ꯫ ꯑꯗꯨꯒ ꯃꯥꯒꯤ ꯃꯀꯨꯕꯣꯛ ꯅꯤꯡꯊꯧꯗꯒꯤ ꯁꯛꯇꯤꯁꯦ ꯂꯧꯊꯣꯛꯑꯒ ꯃꯤꯌꯥꯝꯗ ꯄꯤꯅꯕ ꯍꯥꯏꯗꯅ ꯃꯥꯅ ꯂꯥꯂꯣꯡ ꯃꯊꯪ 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 ꯁꯤꯜꯂꯒ ꯃꯅꯤꯄꯨꯔꯅ ꯕ꯭ꯔꯤꯇꯤꯁꯇꯒꯤ ꯅꯤꯡꯇꯝꯅꯕꯒꯤ ꯐ꯭ꯔꯤꯗꯝ ꯁ꯭ꯇ꯭ꯔꯒꯜꯁꯤꯗ ꯂꯣꯏꯅ ꯁꯦꯝꯃꯝꯃꯦ꯫